ꯑꯩꯒꯤ ꯈ꯭ꯋꯥꯏꯗꯒꯤ ꯅꯨꯡꯉꯥꯏꯕ ꯃꯤꯀꯨꯞ ꯅꯪꯒꯤ ꯃꯤꯁꯦꯁ ꯂꯥꯛꯄ ꯑꯩꯒꯤ ꯈ꯭ꯋꯥꯏꯗꯒꯤ ꯑꯋꯥꯕ ꯃꯤꯀꯨꯞ ꯅꯪꯒ ꯂꯥꯞꯅꯕ ꯑꯩꯒꯤ ꯅꯤꯡꯖꯕ ꯑꯁꯥ ꯅꯪꯒꯤ ꯅꯥꯛꯇ ꯂꯦꯡꯗꯅ ꯂꯩꯕ ꯏꯁꯣꯔꯗ ꯑꯩꯅ ꯅꯤꯖꯕ ꯄꯨꯟꯁꯤ ꯆꯨꯞꯄ ꯅꯪꯅ ꯑꯩꯒꯤ ꯅꯨꯡꯁꯤꯅꯔꯤꯁꯦ ꯂꯦꯡꯗꯅ ꯂꯩꯕ ꯏꯇꯥꯎ ꯀꯩ ꯍꯥꯏꯒꯦ ꯏꯇꯥꯎ ꯅꯨꯄꯤꯒꯤ ꯊꯃꯣꯏꯁꯦ ꯅꯪ ꯀꯔꯤꯒ ꯆꯥꯡꯗꯝꯅꯒꯅꯤ ꯃꯣꯏꯅ ꯑꯁꯨꯛ ꯌꯥꯝꯅ ꯋꯥꯈꯜ ꯂꯦꯞꯄ ꯉꯝꯗ꯭ꯔꯤꯕꯁꯦ ꯀꯔꯤꯒꯤꯅꯣ ꯏꯇꯥꯎ ꯏꯇꯥꯎ ꯅꯨꯄꯤꯒꯤ ꯊꯃꯣꯏꯁꯦ ꯂꯩꯈꯣꯝꯒꯨꯝꯕꯅꯤ ꯄꯜ ꯂꯩꯇꯕ ꯑꯆꯦꯟꯕ ꯇꯨꯔꯦꯟꯒꯨꯝꯕꯅꯤ ꯏꯇꯥꯎ ꯅꯨꯄꯤ ꯃꯈꯣꯏꯗ ꯑꯔꯦꯞꯄ ꯍꯥꯏꯕꯗꯣ ꯂꯩꯇꯦ ꯐꯅ ꯀꯨꯏꯅ ꯅꯨꯡꯁꯤꯅꯔꯁꯨ ꯑꯗꯨꯝ ꯀꯥꯏꯅꯈꯤꯕ ꯉꯥꯛꯇꯅꯤ ꯏꯇꯥꯎ ꯑꯗꯨꯗꯅꯤꯀꯣ ꯏꯇꯥꯎ ꯑꯩꯒꯤ ꯊꯃꯣꯏꯁꯦ ꯃꯆꯦꯠ ꯇꯥꯅ ꯀꯥꯏꯈ꯭ꯔꯤꯕꯁꯦ ꯏꯇꯥꯎ ꯊꯥꯡꯂꯨꯕ ꯈꯣꯡꯊꯥꯡꯁꯦ ꯑꯣꯏꯔꯦ ꯉꯁꯤꯗꯤ ꯅꯨꯄꯤ ꯈꯜꯂꯤꯉꯩ ꯌꯨꯝꯕꯥꯟ ꯊꯣꯛꯏ ꯊꯤꯔꯤꯉꯩ ꯔꯥꯁꯤ ꯂꯩꯕꯤ ꯉꯥꯏꯔꯤꯉꯩ ꯄꯨꯛꯆꯦꯜ ꯇꯞꯄꯤ ꯊꯤꯔꯤꯉꯩ ꯆꯤꯔꯥꯏꯗꯤ ꯑꯇꯤꯌꯥ ꯌꯧꯔꯝꯂꯦ Oh, my tabada mapakandare. Oh, chirai di adiya ramle. Lâm nung chi awang nung bông lâm đầm ni lục tạc mình chill ôi bơ thăng chính nào phăng bố ôi bà lâm inung manamina ngoài rầm đê chết lan sang cô mặc ta vô bài bờ đi hôn ngồi trong bầu